ꯂꯩꯁꯥꯕꯤ ꯐꯥꯖꯧ, ꯊꯃꯣꯏꯒꯤ ꯇꯦꯂꯪꯒꯥ ꯂꯪꯆꯥꯛꯇ ꯀꯤꯁꯤ ꯀꯤꯍꯧꯗꯅ ꯊꯥꯔꯕꯤ꯫ ꯏꯁꯤꯡ ꯆꯥꯎꯔꯝꯕꯒꯤ ꯁꯥꯏꯠ ꯏꯐꯦꯛ꯫ ꯁꯤꯁꯦ ꯈꯨꯠꯆꯥ ꯌꯥꯝ ꯊꯤꯅ ꯆꯥꯏ ꯂꯩꯔꯝꯃꯦ꯫ ꯁꯤꯒꯁꯦ ꯌꯦꯡꯉꯣ, ꯇꯨ ꯏꯁꯤꯡ ꯆꯥꯎꯕꯒꯤ ꯅꯍꯥꯟꯒꯤ ꯇꯟꯗꯅꯀꯣ, ꯈꯣꯏꯗꯧ ꯂꯪꯈꯠꯇꯅ ꯏꯁꯤꯡ ꯆꯥꯎꯔꯛꯀꯗ꯭ꯔꯥ, ꯆꯥꯎꯔꯛꯀꯗ꯭ꯔꯥ ꯍꯥꯏꯅ ꯀꯩꯅꯣ ꯇꯧꯕꯅꯦꯕꯀꯣ꯫ ꯑꯗꯣ ꯍꯧꯖꯤꯛꯁꯨ ꯁꯨꯝ ꯑꯣꯒꯁꯇ ꯑꯁꯥꯝꯗ ꯏꯁꯤꯡ ꯆꯥꯎꯕꯒꯤ ꯀꯩꯅꯣ ꯑꯦꯂꯔꯠ ꯂꯩꯗꯤ ꯍꯥꯏ꯫ ꯑꯗꯣ ꯈꯪꯗꯦ, ꯖꯍꯥꯕꯨ ꯑꯣꯏꯔꯁꯨ ꯂꯣꯏꯁꯤꯟꯕ ꯍꯧꯔꯦ꯫ ꯑꯗꯨꯒ ꯁꯤꯒ ꯇꯧꯔꯤꯁꯤ ꯌꯦꯡꯉꯨꯅꯦ, ꯁꯦ ꯂꯣꯏꯅ ꯄꯨꯊꯔꯤꯅꯦꯕ ꯌꯨꯝꯁꯦ꯫ ꯑꯥꯗ ꯋꯥꯡꯉꯝꯃꯤꯅꯦꯕ, ꯑꯗꯨꯝ ꯄꯨꯊꯈ꯭ꯔꯦ, ꯁꯨꯝ ꯄꯨꯊꯈ꯭ꯔꯦ ꯃꯈꯥꯁꯦꯀꯣ꯫ ꯑꯗꯨꯒ ꯁꯤꯒ ꯑꯆꯥꯏꯕ ꯃꯌꯥꯝꯗꯨꯗꯤ ꯈꯨꯠꯆꯥꯏꯗꯣ ꯀꯣ, ꯍꯥꯏꯗꯤ ꯃꯑꯣꯡ ꯌꯥꯝ ꯇꯥꯈ꯭ꯔꯕ, ꯈꯪꯕ꯭ꯔꯥ? ꯑꯗꯣ ꯑꯁꯤꯁꯦ ꯁꯨꯃꯥꯏꯅ ꯂꯩꯕꯥꯛꯀꯁꯦ ꯑꯩꯈꯣꯏꯒꯤ ꯂꯩꯇꯦꯝ ꯃꯥꯟꯅꯍꯜꯂꯒ ꯀꯩꯅꯣ ꯇꯧꯕ ꯍꯧꯔꯦ꯫ ꯑꯗꯨꯒ ꯑꯩꯈꯣꯏ ꯃꯖꯥ ꯏꯕꯦꯝꯃꯅ ꯅꯣꯡꯃꯥꯏꯖꯤꯡ ꯅꯨꯃꯤꯠꯀꯤ ꯀꯣꯟ ꯇꯨ, ꯀꯣꯟ ꯑꯁꯤꯗ ꯐꯦꯡꯉꯤ꯫ ꯑꯁꯤꯗ ꯐꯦꯡꯉꯤ ꯀꯣꯟ ꯃꯌꯥꯝꯁꯦ꯫ ꯉꯔꯥꯡ ꯇꯟ ꯆꯥꯏ ꯍꯥꯏꯕ ꯋꯥꯅꯤ, ꯑꯗꯨꯒ ꯊꯣꯛꯂꯛꯏꯕ ꯀꯣꯟ ꯃꯌꯥꯝꯁꯤꯅ ꯌꯦꯡꯉꯨ꯫ ꯑꯁꯤꯗ ꯍꯥꯟꯅ ꯑꯩꯈꯣꯏꯒꯤ ꯆꯥꯛꯁꯪ ꯑꯣꯏꯔꯝꯕꯗꯣ, ꯁꯤꯒꯁꯦ ꯌꯦꯡꯉꯨ, ꯁꯤ ꯀꯔꯤ ꯀꯔꯤ ꯆꯥꯛꯁꯪ ꯃꯥꯜꯂꯤꯕ ꯌꯦꯡꯉꯨ ꯁꯤ꯫ ꯑꯁꯤꯗ ꯍꯧꯖꯤꯛ ꯆꯦꯛꯅ ꯇꯧꯔꯒ, ꯀꯩꯅꯣ ꯇꯧꯔꯒ, ꯂꯩꯔꯪꯁꯦ ꯋꯥꯡꯅ ꯊꯥꯡꯒꯠꯂꯅꯤꯀꯣ꯫ ꯅꯤꯡꯊꯝꯊꯥꯗꯅ ꯑꯁꯤꯗ ꯅꯨꯡꯉꯥꯏꯗꯣꯏꯕ꯫ ꯁꯤ ꯀꯩꯅꯣꯁꯦ, ꯇꯤꯟꯁꯦ ꯌꯥꯝ ꯅꯦꯝꯃꯦꯕꯀꯣ꯫ ꯑꯗꯨꯗꯨꯅ ꯌꯥꯝ ꯁꯥꯕ, ꯈꯨꯠꯁꯥ ꯊꯤꯅ ꯁꯥꯏ꯫ ꯀꯥꯂꯦꯟꯗꯗꯤ ꯁꯤꯗ ꯆꯥꯛ ꯊꯣꯡ ꯉꯝꯕ ꯖꯥꯠ ꯅꯠꯇꯦ꯫ ꯑꯗꯨꯒ ꯑꯗ ꯁꯤꯗꯤ, ꯑꯁꯤꯁꯦ ꯀꯩꯅꯣꯒ, ꯁꯤꯔꯤꯁ ꯄꯦꯄꯔꯅ ꯇꯛꯊꯣꯛꯑꯒ, ꯑꯗꯩꯗꯤ ꯁꯦ ꯔꯪ ꯍꯥꯏꯐꯦꯠ ꯇꯩꯁꯜꯂꯅꯤ꯫ ꯑꯗꯨꯒ ꯁꯤꯒ, ꯁꯤꯒꯤ ꯃꯇꯦꯛꯁꯤꯃꯀꯣ, ꯁꯤꯒꯤ ꯃꯇꯦꯛꯁꯤꯃ ꯑꯁꯇꯔ ꯇꯧꯁꯜꯂꯅꯤ꯫ ꯁꯤ ꯃꯇꯦꯛꯁꯤꯃ ꯑꯁꯇꯔ ꯇꯧꯁꯜꯂꯒ ꯁꯤꯒ ꯆꯥꯛꯁꯪ ꯑꯣꯏꯔꯅꯤꯀꯣ꯫ ꯆꯥꯛꯁꯪ ꯑꯣꯏꯔꯅꯤ꯫ ꯑꯗꯨꯒ ꯁ꯭ꯋꯥꯏꯁꯤꯗꯅ ꯀꯩꯅꯣ ꯇꯧꯔꯅꯦꯕ꯫ ꯁꯤꯗꯁꯨ ꯑꯩꯈꯣꯏꯒꯤ ꯅꯨꯡꯗꯥꯡꯗ ꯀꯩꯀꯥꯡ ꯁꯨꯝ ꯑꯩꯈꯣꯏꯒꯤ ꯆꯥꯕ ꯊꯛꯄ ꯂꯣꯏꯔꯒ ꯁꯨꯝ ꯀꯣꯟ ꯐꯦꯡꯅꯕ ꯃꯄꯥꯟ ꯊꯣꯛꯅꯗꯅꯕꯀꯣ, ꯑꯁꯤꯗ ꯑꯣꯏꯅ ꯀꯣꯟ ꯐꯦꯡꯐꯝ ꯀꯩꯅꯣ ꯑꯃ ꯊꯝꯃꯅꯤ, ꯁꯦꯝꯃꯅꯤ꯫ ꯑꯗꯨꯒ ꯑꯁꯤꯒꯤ ꯌꯨꯝꯖꯥꯎꯁꯤꯁꯨ ꯅꯍꯥꯟꯉꯩꯒꯤ ꯁꯨꯝ ꯊꯝꯕꯅꯦꯕ, ꯁꯤ ꯎ ꯀꯩꯀꯥꯡ ꯂꯩꯔꯝꯕꯗꯣ, ꯍꯧꯖꯤꯛ ꯑꯩ ꯑꯁꯤꯗꯒꯤ ꯂꯣꯏ ꯍꯣꯟꯗꯣꯛꯑꯒ ꯑꯁꯤꯒꯤ ꯀꯩꯅꯣꯁꯤꯗ ꯂꯣꯏ ꯂꯣꯡꯈꯠꯂ ꯊꯝꯃꯦꯕꯀꯣ꯫ ꯑꯁꯤꯒ ꯂꯣꯡꯈꯠꯂ ꯊꯝꯃꯦ꯫ ꯑꯗꯨꯒ ꯃꯤꯒꯤ ꯃꯤꯠꯌꯦꯡꯐꯝꯗꯗꯤ ꯅꯨꯡꯉꯥꯏꯇꯦꯗꯅꯀꯣ꯫ ꯑꯗꯨꯒ ꯑꯗꯨꯅꯤ, ꯑꯁꯤꯒꯤ ꯔꯨꯝ ꯁꯦꯝꯁꯨ ꯇꯞ ꯇꯞꯅ ꯍꯟꯗꯛ ꯈꯔꯅꯤꯁꯤꯗ ꯂꯣꯏꯁꯤꯟꯅꯕ ꯇꯧꯔꯒꯦ꯫ ꯑꯁꯤ ꯂꯩꯕꯥꯛ ꯑꯁꯦ ꯍꯧꯖꯤꯛ ꯆꯠꯄꯗꯐꯥꯎ ꯍꯧꯖꯤꯛ ꯄꯨꯊꯩꯌꯦꯕꯀꯣ, ꯍꯧꯖꯤꯛꯐꯥꯎ ꯄꯦꯠꯂꯦꯕ ꯂꯩꯕꯥꯛꯁꯦ꯫ ꯑꯗꯨꯛꯀꯤ ꯃꯇꯤꯛ ꯁꯥꯊꯤꯕꯗꯣ꯫ ꯑꯗꯣ ꯁꯤ ꯎꯆꯤ ꯃꯈꯨꯟ ꯃꯌꯥꯝ ꯌꯦꯡꯉꯨ, ꯎꯆꯤ ꯃꯈꯨꯟ ꯉꯥꯛꯇꯅꯦꯕ ꯁꯦ꯫ ꯁꯤ ꯎꯆꯤ ꯂꯩꯆꯥꯛ ꯁꯧꯔꯦ ꯁꯤꯗ꯫ ꯑꯁꯤꯗꯅ ꯃꯥꯒꯤ ꯑꯜꯃꯤꯔꯥ ꯊꯝꯃꯝꯕꯒꯤ ꯀꯩꯅꯣꯅꯦꯕꯀꯣ꯫ ꯑꯗꯣ ꯁꯤꯒꯁꯦ ꯂꯩꯕꯥꯛꯁꯦ ꯑꯩꯈꯣꯏ ꯌꯥꯝ ꯂꯩꯅꯤꯟ ꯍꯥꯏꯕꯨ ꯄꯦꯠꯂꯦ ꯍꯥꯏꯁꯦ, ꯈꯣꯡꯁꯦ ꯆꯠꯄ ꯃꯇꯝꯗ ꯄꯨꯊꯩꯌꯦꯕꯀꯣ꯫ ꯑꯩꯗꯤ ꯕ꯭ꯔꯦꯛꯐꯥꯁꯀꯁꯦ ꯉꯁꯤꯗꯤ ꯄꯨꯡ 9, 10ꯗ ꯇꯧꯔꯦ꯫ ꯁꯟꯗꯦ ꯍꯥꯏꯁꯦ, ꯁꯟꯗꯦꯁꯦ ꯃꯤꯅꯗꯤ ꯍꯣꯂꯤꯗꯦꯒ ꯍꯥꯏꯅꯩꯀꯣ, ꯑꯗꯣ ꯑꯩꯈꯣꯏꯒꯤꯗꯤ ꯁꯟꯗꯦ ꯏꯁ ꯁꯟꯗꯦ ꯍꯥꯏꯕ ꯇꯥꯔꯦ꯫ ꯁꯟꯗꯦ ꯏꯁ ꯁꯟꯗꯦ, ꯁꯟꯗꯦꯗꯅ ꯍꯦꯟꯅ ꯆꯤꯜꯂꯦꯀꯣ꯫ ꯑꯗꯨꯗꯤ ꯁꯤꯗꯅ ꯏꯆꯥꯅꯨꯄꯤ ꯃꯁꯥꯒꯤ ꯁꯦꯜꯐ ꯁꯥꯔꯚꯤꯁ ꯇꯧꯔꯤ, ꯃꯥꯒꯤ ꯁ꯭ꯀꯨꯜꯒꯤ ꯗ꯭ꯌꯨꯇꯤ꯫ ꯍꯌꯦꯡ ꯃꯟꯗꯦꯕꯨꯗꯤ ꯑꯉꯧꯕ ꯅꯠꯇꯦ, ꯑꯗꯨꯁꯨ ꯑꯉꯧꯕꯁꯦ ꯉꯔꯥꯡ ꯁꯇꯔꯗꯦ ꯅꯨꯃꯤꯠꯇ ꯁꯦꯠꯂꯨꯕꯗ ꯃꯥ ꯄꯨꯡꯂꯣꯏ ꯂꯣꯏꯔ ꯂꯥꯛꯑꯦ꯫ ꯑꯩꯈꯣꯏ ꯂꯝꯕꯤꯁꯤꯅꯗꯤ ꯏꯟꯇꯔꯅꯦꯁꯅꯦꯜ ꯂꯝꯕꯤꯅꯤꯅꯀꯣ, ꯑꯗꯣ ꯃꯁꯥꯅ ꯃꯁꯥꯒꯤ ꯊꯕꯛ ꯁꯨꯖꯔꯤ꯫ ꯏꯆꯥꯅꯨꯄꯤꯁꯨ ꯃꯥꯁꯨ ꯃꯥꯏ ꯊꯣꯛꯄ ꯀꯟꯅ ꯁꯦꯡꯗꯣꯛꯏ꯫ ꯍꯌꯦꯡ ꯍꯥꯏꯗꯤ ꯕ꯭ꯂꯦꯛ ꯀꯂꯔꯁꯤꯅ ꯍꯌꯦꯡ ꯎꯞꯅꯕꯅꯤ, ꯑꯗꯨꯅ ꯍꯌꯦꯡꯒꯤꯗꯃꯛꯇ ꯃꯥ ꯍꯧꯖꯤꯛ ꯆꯥꯝꯊꯣꯛ ꯈꯣꯠꯇꯣꯛꯇꯅ ꯊꯝꯃꯦ꯫ ꯃꯌꯥꯝ, ꯑꯩꯈꯣꯏ ꯗꯥꯁꯦ ꯌꯨꯝꯒꯤ ꯊꯕꯛ ꯃꯌꯥꯝ ꯑꯃ ꯃꯥ ꯁꯨꯔꯝꯃꯒꯀꯣ, ꯀꯩꯅꯣ ꯇꯧꯔꯦ, ꯏꯆꯥꯇꯣꯝꯕꯤꯒꯤ ꯑꯃꯨꯛ ꯃꯥꯒꯤ ꯗ꯭ꯔꯣꯌꯤꯡ ꯀ꯭ꯂꯥꯁ ꯂꯩꯌꯦꯕꯀꯣ, ꯑꯗꯨꯗꯨꯒꯤ ꯑꯃꯨꯛ ꯊꯤꯟꯕ ꯆꯠꯂꯤꯅꯦꯕ꯫ ꯁꯨꯡꯂꯣꯏ ꯂꯣꯏꯗꯦꯀꯣ, ꯁꯟꯗꯦꯁꯤꯅ ꯍꯦꯟꯅ ꯆꯤꯟꯈ꯭ꯔꯦ ꯍꯥꯏꯗꯨꯅꯤ꯫ ꯑꯗꯣ ꯃꯥ ꯊꯕꯛꯁꯦ ꯋꯥꯅ ꯁꯨꯕ ꯈꯣꯠꯄ ꯂꯣꯏꯔꯝꯃꯒ ꯃꯥꯒꯤ ꯀꯣꯟꯖꯪ ꯊꯕꯛ ꯐꯥꯎ ꯐꯝꯃꯝꯕ ꯅꯪꯗ꯭ꯔꯦꯕꯀꯣ꯫ ꯑꯗꯒꯤꯗꯤ ꯃꯆꯥꯇꯣꯝꯕꯤ ꯑꯃꯨꯛ ꯊꯤꯟꯕ ꯆꯠꯈ꯭ꯔꯦ꯫ ꯑꯗꯣ ꯑꯁꯤꯁꯨ ꯅꯨꯡꯁꯥꯁꯤꯒꯅꯤ ꯆꯠꯂꯤꯁꯦ, ꯃꯆꯥꯇꯣꯝꯕꯤ ꯊꯤꯟꯕ꯫ ꯍꯦꯜꯂꯣ ꯃꯌꯥꯝ, ꯑꯌꯨꯛꯇꯒꯤ ꯊꯕꯛ ꯃꯌꯥꯝ ꯑꯃ ꯂꯣꯏꯁꯤꯜꯂꯛꯅ ꯍꯧꯖꯤꯛꯇ ꯂꯣꯏꯔꯛꯏꯀꯣ꯫ ꯍꯧꯖꯤꯛꯁꯦ 11:30 ꯑꯗꯨꯃꯥꯏꯅ ꯇꯥꯔꯦꯕꯀꯣ꯫ ꯑꯗꯣ ꯏꯆꯥꯇꯣꯝꯕꯤꯁꯨ ꯃꯥꯒꯤ ꯗ꯭ꯔꯣꯌꯤꯡ ꯀ꯭ꯂꯥꯁ ꯃꯣꯏ ꯄꯄꯥꯅ ꯊꯤꯟꯈ꯭ꯔꯦ꯫ ꯑꯗꯣ ꯇꯨꯝ ꯍꯧꯒꯠꯂꯛꯄꯗꯒꯤ ꯗꯥ ꯈꯕꯥꯏꯅꯤꯁꯦ ꯉꯁꯤꯁꯦ ꯊꯕꯛ, ꯁꯟꯗꯦꯅ ꯍꯦꯟꯅ ꯊꯕꯛ ꯆꯤꯜꯂꯦꯕ ꯑꯩꯈꯣꯏꯁꯦ, ꯈꯪꯕ꯭ꯔꯥ? ꯑꯗꯨꯒ ꯉꯁꯤꯁꯤꯅ ꯍꯦꯟꯅ ꯆꯤꯜꯂꯤꯁꯤꯅ ꯀꯩꯒꯤꯅꯣ ꯍꯥꯏꯕꯗꯅꯦ, ꯏꯃꯨꯡ ꯃꯅꯨꯡ ꯑꯩꯈꯣꯏꯒꯤ ꯏꯁꯤꯡ ꯆꯥꯎꯕꯗ ꯌꯥꯝꯅ ꯐꯤꯕꯝ ꯊꯤꯔꯨꯕꯗꯣ, ꯑꯗꯒꯤ ꯄꯣꯠ ꯆꯩ ꯃꯌꯥꯝꯁꯤꯡꯗꯣ ꯃꯐꯝ ꯆꯥꯅ ꯆꯥꯅ ꯂꯣꯏꯁꯤꯟꯕꯗꯣ ꯑꯩꯈꯣꯏ ꯉꯝꯗꯗꯅ ꯂꯩꯕꯅꯦꯕ꯫ ꯑꯗꯣ ꯉꯁꯤꯗꯤ ꯑꯩꯅ ꯗꯥꯗ ꯍꯥꯏꯕꯁꯦ ꯀꯨꯏꯔꯕ, "ꯗꯥ, ꯑꯝꯇꯪꯗꯤ ꯂꯣꯏꯁꯟꯁꯤꯅꯦ, ꯂꯣꯏꯁꯟꯁꯤꯅꯦ" ꯍꯥꯏꯅ꯫ ꯑꯗꯣ ꯉꯁꯤꯗꯤ ꯀꯩꯅꯣ ꯇꯧꯔꯦ, ꯗꯥ ꯈꯕꯥꯏꯅꯤ ꯆꯪꯅ ꯂꯣꯏꯁꯜꯂꯦꯕꯀꯣ꯫ ꯑꯗꯒꯤꯗꯤ ꯂꯣꯏꯁꯜꯂꯤꯅꯦ ꯍꯥꯏꯁꯦ ꯑꯁꯤꯁꯨ ꯂꯣꯏꯗ꯭ꯔꯤꯀꯣ, ꯑꯁꯤꯁꯨ ꯇꯩꯕ ꯅꯥꯟꯕ ꯇꯧꯗ꯭ꯔꯤ, ꯄꯣꯠ ꯆꯩꯁꯤꯡꯗꯣ ꯃꯐꯝ ꯆꯥꯅ ꯆꯥꯅ ꯊꯝꯗ꯭ꯔꯤꯑꯕ꯫ ꯈꯥꯂꯤ ꯍꯧꯖꯤꯛ ꯇꯧꯔꯤꯁꯦ ꯑꯩꯈꯣꯏꯒꯤ ꯍꯨꯟꯖꯦꯛꯄ ꯌꯥꯕ ꯄꯣꯠ ꯆꯩꯉꯩꯅ ꯍꯨꯟꯖꯦꯛꯈ꯭ꯔꯅꯤ꯫ ꯑꯩꯈꯣꯏꯒꯤ ꯌꯨꯝ, ꯍꯥꯟꯅ ꯌꯨꯝ, ꯑꯩꯈꯣꯏꯒꯤ ꯌꯨꯝꯖꯥꯎ ꯀꯥꯏꯔꯛꯄꯗꯣ, ꯌꯨꯝꯖꯥꯎ ꯊꯨꯒꯥꯏꯔꯛꯄꯒꯤ ꯄꯣꯠ ꯆꯩ ꯃꯈꯣꯏꯒꯤ ꯂꯩꯗꯅꯀꯣ, ꯃꯌꯥꯝꯁꯤꯡꯗꯣ ꯑꯗꯨꯝ ꯅꯨꯡꯁꯤ ꯅꯨꯡꯁꯤ ꯍꯥꯏꯅ ꯑꯗꯨꯝ ꯊꯝꯕꯗꯣ, ꯑꯗꯨꯗꯨꯅ ꯖꯕ꯭ꯔꯥ ꯆꯦꯜꯂꯒ ꯌꯥꯝꯅ ꯃꯑꯣꯡ ꯆꯥꯗꯅ ꯅꯨꯡꯉꯥꯏꯇ꯭ꯔꯦꯕꯀꯣ, ꯏꯁꯤꯡ ꯏꯆꯥꯎꯅꯁꯨ ꯉꯥꯏꯇ ꯊꯣꯛꯆꯟꯕꯅꯤꯅꯅꯦ꯫ ꯑꯗꯨꯁꯤꯡꯗꯨꯒꯤ ꯈꯜꯂꯒꯀꯣ, ꯈꯔ ꯑꯃꯗꯤ ꯑꯗꯨꯝ ꯍꯨꯟꯖꯦꯛꯈ꯭ꯔꯁꯤ꯫ ꯑꯗꯣ ꯌꯥꯝ ꯇꯥꯊꯤꯅ ꯋꯥꯔꯦꯕ ꯉꯁꯤꯁꯦꯀꯣ, ꯃꯥꯒꯤ ꯊꯕꯛ ꯁꯨꯒꯗꯕꯁꯨ ꯁꯨꯖꯗ꯭ꯔꯦ꯫ ꯑꯗꯨꯁꯤꯡꯗꯣ ꯂꯣꯏꯔꯛꯄꯗ ꯑꯃꯨꯛꯀ ꯑꯃꯨꯛ ꯑꯉꯥꯡ ꯗ꯭ꯔꯣꯌꯤꯡ ꯀ꯭ꯂꯥꯁ ꯊꯤꯟꯕ ꯆꯠꯈ꯭ꯔꯦꯀꯣ꯫ ꯑꯗꯣ ꯑꯩ ꯍꯧꯖꯤꯛ ꯆꯥꯛ ꯊꯣꯡꯕꯁꯨ ꯊꯦꯡꯖꯜꯂꯦ꯫ ꯑꯩꯁꯨ ꯉꯁꯤ ꯑꯩꯒꯤ, ꯁꯟꯗꯦꯗꯤ ꯃꯌꯥꯝꯅ ꯈꯪꯉꯤꯗꯨꯅꯤ, ꯑꯩ ꯃꯦꯀꯞ ꯀ꯭ꯂꯥꯁ ꯂꯩꯗꯅ ꯉꯁꯤꯁꯦ꯫ ꯑꯗꯣ ꯏꯔꯨ ꯃꯥꯏꯊꯖꯅ, ꯊꯕꯛ ꯄꯨꯝꯅꯃꯛ ꯂꯣꯏꯔꯒ ꯏꯔꯨ ꯃꯥꯏꯊꯖꯗꯅ ꯀꯣꯛ ꯅꯥ ꯂꯨꯅ ꯈꯣꯠꯅ ꯇꯧꯔꯦ꯫ ꯑꯗꯣ ꯍꯧꯖꯤꯛꯁꯦ ꯑꯩ ꯑꯩꯒꯤ ꯁ꯭ꯀꯤꯟ ꯀꯦꯌꯔ ꯁꯨꯝ ꯇꯧꯔꯅꯤ꯫ ꯃꯌꯥꯝꯗ ꯑꯗꯨꯝ ꯌꯦꯡꯍꯜꯂꯛꯑꯔꯣꯏꯒꯦ ꯑꯩꯒꯤ ꯁ꯭ꯀꯤꯟ ꯀꯦꯌꯔꯗꯤ ꯀꯔꯤ ꯍꯥꯏꯅ ꯇꯧꯒꯦ ꯍꯥꯏꯗꯣ ꯃꯌꯥꯝꯁꯨ ꯑꯗꯨꯝ ꯈꯪꯉꯤꯗꯨꯅꯤꯀꯣ꯫ ꯑꯗꯣ ꯁ꯭ꯀꯤꯟ ꯀꯦꯌꯔ ꯇꯧꯕ ꯂꯣꯏꯔꯒ ꯑꯩ ꯑꯗꯨꯝ ꯀꯔꯤ ꯌꯦꯟꯁꯥꯡ ꯊꯣꯡꯗꯣꯏꯅꯣ ꯍꯥꯏꯕꯗꯣ ꯑꯗꯨꯝ ꯃꯇꯦꯛ ꯑꯃ ꯌꯦꯟꯁꯥꯡ ꯊꯣꯡꯕꯩꯁꯨ ꯑꯗꯨꯝ ꯍꯥꯞꯄꯛꯑꯒꯦ꯫ ꯃꯌꯥꯝ, ꯆꯥꯛ ꯊꯣꯡꯒꯦ ꯇꯧꯔꯤꯉꯩꯗ ꯑꯩꯈꯣꯏ ꯗꯥꯅ, ꯑꯩꯈꯣꯏ ꯗꯥ ꯍꯜꯂꯛꯑꯦꯕꯀꯣ, ꯃꯆꯥ ꯊꯣꯏꯕꯤ ꯊꯤꯜꯂꯨꯔꯒ꯫ ꯑꯗꯣ ꯁꯤꯒꯤ ꯃꯦꯡꯒꯣ ꯀꯦꯟꯗꯤꯁꯦ ꯌꯥꯝ ꯍꯥꯎꯕꯅꯤꯀꯣ, ꯂꯨꯄꯥ 5ꯇ ꯄꯤꯕꯅꯦꯕ ꯁꯤꯁꯦ꯫ ꯏꯍꯣꯡ ꯍꯣꯡꯉ ꯌꯥꯝ ꯍꯥꯎꯕꯅꯤ꯫ ꯑꯗꯣ ꯁꯤꯁꯦ ꯂꯩꯔꯛꯏꯕꯀꯣ ꯑꯩꯈꯣꯏ ꯗꯥꯅ, ꯁꯥꯕꯁꯤꯗꯅꯦ ꯆꯥꯅꯕꯅ ꯁꯤ ꯆꯥꯒꯦ꯫ ꯅꯥꯟꯊꯣꯛꯇꯦ꯫ ꯃꯅꯨꯡꯗ ꯃꯅꯨꯡ꯫ ꯂꯣꯏ ꯀꯦꯜꯂꯦ ꯁꯤꯗꯤ꯫ ꯊꯃꯣꯏ ꯌꯧꯅ ꯏꯪꯉꯦ꯫ ꯊꯃꯣꯏꯔꯣꯝꯗꯁꯨ ꯆꯠꯇꯅ ꯊꯃꯣꯏ ꯌꯧꯅ꯫ ꯃꯔꯛꯇꯕꯨ ꯆꯠꯄ ꯃꯇꯝ ꯆꯥꯕꯗ ꯊꯃꯣꯏ ꯌꯧꯅ꯫ ꯅꯨꯡꯉꯥꯏꯌꯦ꯫ ꯑꯁ, ꯃꯥꯡꯒꯣꯟꯒꯤ ꯇꯦꯝꯄꯥꯟ ꯆꯥꯁꯤꯗꯤ꯫ ꯄꯨꯡ 12 ꯇꯥꯔꯦ꯫ ꯆꯥꯛ ꯊꯣꯡꯗ꯭ꯔꯤ꯫ ꯃꯦꯀꯞ ꯀ꯭ꯂꯥꯁꯅ ꯄꯨꯡ 1ꯗ, ꯄꯨꯡ 1:30 ꯆꯠꯇꯣꯏꯅꯦ꯫ ꯆꯥꯛ ꯆꯥꯕ ꯅꯪꯗꯕ꯭ꯔꯥ ꯈꯪꯗꯦ꯫ ꯃꯌꯥꯝꯁꯤꯒꯅꯦ ꯉꯥ ꯑꯇꯥꯎꯕ ꯈꯔ ꯂꯩꯌꯦꯕꯀꯣ꯫ ꯁꯤꯁꯦ ꯑꯁꯤ ꯑꯣꯏꯅ ꯊꯣꯡꯖꯤꯜꯂꯅꯤ ꯉꯁꯤ 12ꯒꯤ ꯂꯟꯁꯀꯤ ꯑꯣꯏꯅ꯫ ꯑꯗꯨꯒ ꯁꯤꯗꯩꯁꯤꯒ ꯁꯕꯖꯤ ꯁꯦꯝꯅ ꯂꯣꯏꯔꯦ꯫ ꯑꯥꯂꯨꯒ ꯀꯥꯔꯣꯟꯒ ꯁꯦꯝꯃꯦꯀꯣ꯫ ꯇꯤꯜꯍꯧ ꯆꯅꯝ ꯇꯧꯔꯒ ꯊꯣꯡꯗꯣꯏꯅꯤ꯫ ꯁꯤ ꯑꯣꯏꯅ ꯊꯣꯡꯉꯅꯤ꯫ ꯃꯌꯥꯝ ꯊꯦꯡꯉꯁꯨ ꯊꯦꯡꯅ ꯑꯩꯒꯤ ꯆꯥꯛ ꯏꯟꯖꯥꯡꯁꯦ ꯊꯣꯡꯕ ꯂꯣꯏꯔꯦꯀꯣ꯫ ꯑꯩꯁꯨ ꯃꯦꯀꯞ ꯀ꯭ꯂꯥꯁꯇꯣ ꯅꯪꯅꯕ ꯅꯪꯅꯕ ꯍꯥꯏꯅ ꯍꯣꯕꯦ ꯍꯣꯕꯦ ꯇꯧꯅ ꯍꯣꯠꯅꯔꯒ ꯊꯣꯡꯉꯤꯅꯦꯕꯀꯣ꯫ ꯑꯗꯣ ꯉꯥ ꯑꯇꯥꯎꯕ ꯈꯔ ꯂꯩꯕꯗꯣ ꯇꯣꯏꯅ ꯊꯣꯡꯖꯜꯂꯦ꯫ ꯑꯗꯨꯒ ꯁꯤꯒꯩꯁꯤꯒ ꯌꯣꯡꯆꯥꯛ ꯂꯩꯔꯦ, ꯃꯣꯔꯣꯛ ꯃꯦꯠꯄꯒꯤ ꯎ ꯃꯣꯔꯣꯛꯀ ꯇꯧꯔꯒ ꯂꯩꯔꯦ, ꯇꯤꯜꯍꯧ ꯂꯩꯔꯦꯀꯣ, ꯑꯗꯨꯒ ꯆꯥꯛ ꯂꯩꯔꯦ, ꯂꯦꯕꯨꯁꯨ ꯌꯥꯎꯔꯦ꯫ ꯑꯗꯣ ꯁꯨꯃꯥꯏꯅ ꯇꯧꯅ ꯑꯩꯈꯣꯏ ꯆꯥꯁꯜꯂꯦ ꯉꯁꯤꯒꯤ ꯂꯟꯁꯁꯦꯀꯣ꯫ ꯑꯗꯨꯒ ꯍꯧꯖꯤꯛꯁꯦ ꯑꯩꯁꯦ ꯆꯥꯕ ꯂꯣꯏꯔꯒꯀꯣ, ꯐꯤꯁꯤꯡ, ꯉꯁꯥꯏ ꯁꯨꯈꯤꯕ ꯐꯤ ꯃꯌꯥꯝꯗꯣ ꯑꯗꯨꯗꯣ ꯂꯣꯏꯅ ꯍꯧꯖꯤꯛꯁꯦ ꯂꯧꯁꯤꯜꯂꯝꯗꯣꯏꯅꯤ꯫ ꯅꯣꯡ ꯂꯥꯛꯏ ꯈꯨꯂꯥꯛꯁꯦ ꯌꯦꯡꯉꯨꯅꯦ꯫ ꯑꯗꯣ ꯑꯩꯅ ꯂꯩꯇ꯭ꯔꯒꯗꯤ ꯍꯣꯔꯦꯟ ꯑꯕꯨꯡꯉꯣꯗꯣ ꯃꯥ ꯑꯗꯨꯝ ꯇꯨꯝꯊꯈꯤꯕ ꯃꯇꯝ ꯑꯣꯏꯔꯒꯗꯤ ꯌꯥꯔꯣꯏꯗꯣꯔꯤꯕ, ꯃꯥ ꯇꯨꯝꯊꯈ꯭ꯔꯗꯤ ꯂꯣꯏ ꯆꯣꯠꯇꯣꯔꯤꯕ ꯐꯤꯁꯦ꯫ ꯑꯗꯣ ꯑꯀꯪꯕꯁꯤꯡꯁꯦ, ꯑꯀꯪꯕꯒꯤ ꯑꯀꯪꯕ ꯂꯣꯏ ꯂꯧꯁꯤꯜꯂꯝꯃꯒꯦ ꯍꯥꯏꯅꯀꯣ, ꯈꯜꯂ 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 ꯈꯜꯂꯒ ꯑꯩꯅ ꯑꯀꯪꯕ ꯐꯤꯔꯣꯜ ꯃꯌꯥꯝꯁꯦ ꯍꯧꯖꯤꯛ ꯂꯧꯁꯤꯜꯂꯤꯅꯦꯕꯀꯣ꯫ ꯑꯗꯣ ꯃꯌꯥꯝ ꯌꯥꯝꯗꯤ ꯋꯥꯏꯑꯦ ꯁꯨꯃꯥꯏꯅ ꯍꯣꯕꯦ ꯍꯣꯕꯦ ꯇꯧꯔꯒ ꯄꯣꯠ ꯂꯣꯏꯁꯤꯜꯂꯝꯃ ꯈꯣꯝꯖꯤꯜꯂꯝꯃꯒ ꯆꯠꯄꯁꯦꯀꯣ꯫ ꯏꯃꯥ, ꯈꯔ ꯀꯥꯎ, ꯈꯔ ꯀꯥꯎ꯫ ꯊꯦꯡꯕꯅ ꯂꯣꯏꯔꯦ ꯑꯗꯨꯗꯨꯒꯤ꯫ ꯃꯌꯥꯝ ꯑꯩ ꯊꯦꯡꯕꯅ ꯂꯣꯏꯔꯦꯕꯀꯣ, ꯃꯦꯀꯞ ꯀ꯭ꯂꯥꯁ ꯆꯠꯄꯒꯤ꯫ ꯑꯗꯣ ꯃꯣꯏꯁꯦ ꯍꯣꯔꯦꯟ ꯊꯕꯛꯇꯣ ꯃꯣꯏꯅ ꯁꯨꯍꯧꯒꯗꯕꯗꯣ, ꯋꯥꯍꯧꯒꯗꯕꯗꯣ ꯈꯟꯕꯗꯅꯦ, ꯑꯗꯨꯗꯨꯒꯤ ꯄ꯭ꯔꯞ ꯄ꯭ꯔꯞ ꯂꯣꯏꯁꯤꯟꯕꯤꯔꯝꯃꯦ꯫ ꯈꯔ ꯑꯃꯗꯤ ꯂꯩꯍꯧꯔꯦ꯫ ꯑꯗꯨꯒ ꯑꯩ ꯍꯧꯖꯤꯛ ꯐꯤ ꯁꯦꯠꯂꯅꯦꯕꯀꯣ, ꯑꯗꯨꯒ ꯃꯦꯀꯞ ꯀ꯭ꯂꯥꯁ ꯆꯠꯅꯕ ꯇꯧꯔꯒꯦ꯫ ꯌꯥꯝ ꯊꯦꯡꯈ꯭ꯔꯦ, ꯑꯗꯨꯝ ꯊꯦꯡꯈ꯭ꯔꯦ, ꯄꯨꯡ 1:30 ꯇꯥꯗꯣꯔꯦꯕꯀꯣ꯫ ꯑꯗꯣ ꯃꯊꯪ ꯃꯊꯪ ꯑꯗꯨꯝ ꯌꯦꯡꯍꯜꯂꯛꯀꯦ, ꯃꯦꯀꯞ ꯀ꯭ꯂꯥꯁ ꯃꯐꯝ ꯌꯧꯔꯒꯁꯨ ꯑꯗꯨꯝ ꯌꯦꯡꯍꯜꯂꯛꯀꯦꯀꯣ, ꯃꯇꯦꯛ ꯑꯃ ꯑꯗꯨꯝ ꯀꯥꯞꯄꯛꯀꯦ꯫ ꯀꯔꯤ? ꯑꯩꯁꯦ ꯍꯣꯕꯦ ꯍꯣꯕꯦ ꯇꯧꯕꯗ ꯅꯣꯡ ꯑꯃ ꯈꯨꯂꯥꯛ ꯑꯃ ꯇꯧꯋꯦꯕꯀꯣ, ꯑꯗꯨꯒꯤ ꯐꯤꯁꯤꯡꯁꯦ ꯑꯃꯨꯛꯀ ꯑꯃꯨꯛ ꯑꯩꯈꯣꯏ ꯕꯨꯡꯉꯣ ꯇꯨꯝꯊꯈ꯭ꯔꯗꯤ ꯑꯃꯨꯛꯀ ꯑꯃꯨꯛ ꯃꯥ ꯀꯩꯅꯣ ꯇꯧꯔꯅꯦꯅ ꯑꯃꯨꯛ ꯁꯤꯃꯨꯛ ꯂꯧꯁꯜꯂꯝꯃꯤꯕ꯫ ꯇꯨꯝꯊꯈ꯭ꯔꯗꯤ ꯃꯥ ꯈꯪꯉꯣꯏꯗꯣꯏꯕ, ꯑꯩꯈꯣꯏ ꯗꯥꯅ ꯊꯤꯟꯕꯤꯔꯅꯦꯕꯀꯣ ꯉꯁꯤ꯫ ꯑꯗꯣ ꯑꯆꯣꯠꯄꯗꯣ, ꯅꯨꯅꯨ, ꯅꯨꯅꯨ, ꯑꯆꯣꯠꯄꯉꯩꯒꯤ ꯀꯩꯅꯣ ꯇꯧ꯫ ꯁꯣꯐꯥꯗ ꯊꯝꯃꯣ, ꯑꯆꯣꯠꯄꯉꯩꯒꯤ, ꯑꯀꯪꯕꯅ ꯑꯀꯪꯕꯒꯤ ꯁꯥꯏꯗ ꯊꯝꯃꯣ꯫ ꯑꯁ, ꯂꯣꯏꯔꯕꯖꯥꯠꯅꯤꯗ ꯑꯩꯗꯤ꯫ ꯁꯨꯃꯥꯏꯅꯕꯨ ꯀ꯭ꯂꯥꯁ ꯆꯠꯄ ꯍꯧꯅꯗꯦ꯫ ꯁꯨꯃꯥꯏ ꯀꯔꯤꯒꯨꯝꯕ ꯃꯧ ꯍꯥꯏꯕꯗꯣ ꯑꯣꯏꯔꯗꯤ ꯃꯌꯥꯝ ꯀꯔꯤꯝ ꯇꯝꯕꯤꯔꯨꯔꯅꯨ꯫ ꯄꯦꯜꯂꯕꯅꯤꯗ ꯑꯩꯁꯦ꯫ ꯃꯥꯏꯀꯩ ꯈꯨꯗꯤꯡꯃꯛꯇꯅꯦ ꯊꯕꯛ ꯃꯌꯥꯝꯁꯨ ꯍꯣꯠꯅꯔꯝꯕ꯫ ꯑꯗꯩꯗꯤ ꯑꯁ, ꯄꯦꯜꯂꯦ ꯑꯩꯁꯦ꯫ ꯁꯦ, ꯁꯤꯗ ꯅꯝꯁꯤꯜꯂꯝꯃꯣ꯫ ꯃꯌꯥꯝ ꯍꯧꯖꯤꯛ ꯂꯣꯏꯔꯦ꯫ ꯑꯩ ꯂꯤꯛꯀ ꯑꯃꯨꯛ ꯁꯤꯔꯛꯇꯦ ꯌꯦꯡꯉꯨꯅꯦ꯫ ꯂꯥꯡꯕꯗꯅꯦ ꯁꯥꯕꯒꯤ ꯅꯍꯥꯟ ꯂꯤꯛꯀꯗꯣ ꯂꯧꯊꯣꯛꯑ ꯊꯝꯃꯦꯕ꯫ ꯁꯥꯏꯌꯦꯅꯀꯣ ꯂꯤꯛꯀ ꯁꯤꯅꯤꯡꯗꯦ ꯍꯥꯏꯅ꯫ ꯑꯗꯒꯤꯗꯤ ꯀꯥꯎꯗꯨꯅ ꯁꯦ ꯕꯤꯟꯗꯤ ꯅꯝꯃꯛꯇꯦꯕ ꯇꯧꯔꯤꯁꯦ꯫ ꯑꯩꯒꯤ ꯈꯨꯂꯥꯡꯁꯦ ꯌꯦꯡꯉꯨ꯫ ꯕꯤꯟꯗꯤꯒ ꯅꯝꯗꯦ꯫ ꯇꯥ ꯒꯦꯠ ꯊꯤꯡꯖꯤꯜꯂꯝꯃꯣ꯫ ꯑꯗꯣ ꯑꯩ ꯆꯠꯂꯦ꯫ ꯑꯗꯒꯤꯗꯤ ꯑꯩꯈꯣꯏ ꯗꯥꯅ ꯑꯥꯗ ꯊꯤꯟꯕꯤꯗꯣꯏꯅꯦꯕ꯫ ꯑꯩꯈꯣꯏ ꯒꯥꯔꯤꯗꯤ ꯃꯤꯒꯤ ꯃꯌꯨꯝꯗ ꯂꯩꯀꯣ꯫ ꯑꯩꯈꯣꯏ ꯊꯣꯡꯒꯥꯟꯁꯦ ꯄꯨꯁꯟꯕ ꯌꯥꯗꯕꯅꯤꯅ ꯒꯥꯔꯤꯗꯣ ꯃꯤꯒꯤ ꯃꯌꯨꯝꯗ ꯊꯝꯃꯦꯕꯀꯣ꯫ ꯑꯗꯨꯗꯒꯤ ꯇꯣꯡꯉꯒ ꯊꯧꯔꯒ ꯑꯗꯨꯝ ꯂꯥꯛꯇꯣꯏꯅꯦꯕ꯫ ꯑꯗꯣ ꯑꯩ ꯃꯦꯀꯞ ꯀ꯭ꯂꯥꯁ ꯃꯐꯝ ꯌꯧꯔꯒ ꯃꯦꯀꯞ ꯀ꯭ꯂꯥꯁꯀꯤꯁꯨ ꯃꯇꯦꯛ ꯑꯃ ꯑꯗꯨꯝ ꯌꯦꯡꯍꯜꯂꯛꯀꯦ, ꯃꯌꯥꯝꯗ ꯁꯤꯌꯔ ꯇꯧꯔꯛꯀꯦꯀꯣ꯫ ꯑꯩꯈꯣꯏ ꯀꯃꯥꯏ ꯀꯃꯥꯏꯅ ꯃꯦꯀꯞ ꯇꯧꯒꯦ ꯍꯥꯏꯕꯗꯣ꯫ ꯑꯗꯣ ꯑꯩꯈꯣꯏ ꯗꯥꯗ ꯂꯩ꯫ ꯑꯩꯈꯣꯏꯅꯤꯒꯤ ꯉꯁꯤ ꯁꯟꯗꯦꯒꯤ ꯅꯨꯃꯤꯠꯁꯤꯗꯤ ꯕꯣꯁ ꯆꯨꯝꯅꯒ ꯆꯤꯟꯕ ꯅꯠꯇꯦꯍꯦ꯫ Sunday is the Sunday. ꯑꯗꯨ ꯇꯥꯔꯦꯕ ꯑꯩꯈꯣꯏꯁꯦ꯫ Sunday means Sunday. ꯑꯗꯣ ꯑꯩꯁꯦ ꯀꯩꯅꯣ ꯁꯜꯂꯛꯑꯖꯥꯠꯂꯣ? ꯍꯨꯏꯅꯦ, ꯍꯨꯏ꯫ ꯑꯗꯒꯤ ꯑꯩꯈꯣꯏ ꯗꯥꯅ ꯑꯩ ꯊꯅꯝꯃꯒ ꯏꯆꯥꯇꯣꯝꯕꯤ ꯑꯃꯨꯛ ꯗ꯭ꯔꯣꯌꯤꯡ ꯀ꯭ꯂꯥꯁꯇꯒꯤ ꯄꯨꯔꯒ ꯂꯥꯛꯇꯣꯏꯅꯦꯕꯀꯣ꯫ ꯑꯗꯨꯅꯦ ꯑꯩꯈꯣꯏ ꯗꯥꯁꯨ ꯁꯪꯖꯗ꯭ꯔꯦ ꯉꯁꯤꯁꯦ꯫ ꯑꯗꯣ ꯑꯥ ꯆꯠꯂꯒ ꯑꯗꯨꯝ ꯌꯦꯡꯍꯜꯂꯒꯦꯀꯣ꯫ ꯑꯩꯈꯣꯏ ꯔꯨꯝꯗ ꯄꯤꯔꯦꯠ ꯌꯦꯡꯍꯟꯗꯣꯏꯅꯤ꯫ ꯑꯩꯈꯣꯏ ꯃꯤ ꯑꯍꯨꯝ ꯅꯞꯄꯒ ꯆꯠꯂꯤ ꯁ꯭ꯀꯨꯇꯤꯗ꯫ ꯃꯌꯥꯝ ꯉꯝꯗꯕ꯭ꯔꯣ? ꯁꯛꯇꯤ ꯏꯆꯝ ꯆꯝꯅꯕ, ꯀꯩꯝ ꯀꯦꯗ꯭ꯔꯕꯅꯤꯅꯅꯦ꯫ ꯑꯩꯈꯣꯏ ꯍꯧꯖꯤꯛ ꯂꯥꯡꯒꯤ ꯌꯧꯔꯦ, ꯂꯥꯡꯒꯤ ꯂꯝꯕꯤ ꯑꯐꯕ ꯃꯐꯝ ꯇꯧꯔꯦ, ꯌꯦꯡꯍꯜꯂꯛꯀꯦꯀꯣ꯫ ꯅꯣꯡꯒꯨꯝ ꯇꯥꯔꯦ꯫ ꯁꯨꯇꯤꯁꯦ ꯉꯁꯤ ꯈꯔ ꯊꯦꯡꯉꯃꯤꯅ ꯐꯔꯛ ꯇꯥꯅꯒꯗ꯭ꯔꯥ ꯍꯥꯏꯅ ꯄꯥꯈꯠꯂꯤꯕ꯫ ꯑꯣ, ꯅꯣꯡꯁꯨ ꯇꯥꯔꯛꯑꯦꯅꯦ ꯇꯧꯔꯤꯁꯦ꯫ ꯗꯥꯅ ꯈꯔ ꯃꯅꯤꯡ ꯍꯟꯗꯧꯔꯛꯏ꯫ ꯗꯥ ꯁ꯭ꯋꯥꯏꯗ ꯍꯟꯊꯔꯒꯦ ꯗꯥ꯫ ꯃꯌꯥꯝ ꯍꯧꯖꯤꯛ ꯀꯨꯝꯊꯔꯦ, ꯑꯩꯒ ꯄꯨꯁꯄꯥꯟꯖꯂꯤꯒ ꯀꯨꯝꯊꯔꯦ꯫ ꯂꯝꯕꯤꯁꯦ ꯈꯨꯐꯠꯇꯁꯦ ꯌꯦꯡꯉꯨꯁꯦ꯫ ꯂꯥꯡꯒꯤꯒꯤ ꯂꯝꯕꯤꯁꯦ ꯁꯨꯃꯥꯏꯅ ꯇꯧꯔꯦꯕꯀꯣ꯫ ꯒꯥꯔꯤ ꯆꯠꯄ ꯌꯥꯔꯛꯇ꯭ꯔꯦ꯫ ꯁꯦꯝꯕ꯭ꯔꯁꯨ ꯁꯦꯝꯗ꯭ꯔꯦ꯫ ꯀꯩꯒꯤꯅꯣ ꯍꯥꯏꯗꯤ ꯁꯤꯒꯤ ꯂꯝꯕꯤꯁꯦ ꯀꯌꯥꯔꯛ ꯁꯦꯝꯃꯕꯅꯤ, ꯀꯌꯥꯔꯛ ꯄꯨꯊꯅꯤ, ꯀꯌꯥꯔꯛ ꯁꯦꯝꯒꯅꯤꯁꯦ꯫ ꯁꯨꯃꯥꯏꯅ ꯂꯝꯕꯤꯁꯦ ꯁꯨꯝ ꯌꯥꯝ ꯄꯥꯛꯑꯝꯃꯤꯅꯦꯕ꯫ ꯑꯗꯨꯒ ꯑꯩꯈꯣꯏꯒꯤ ꯅꯝꯊ ꯅꯝꯊꯅ ꯅꯝꯊ ꯅꯝꯊꯅ ꯌꯥꯗ꯭ꯔꯦ꯫ ꯍꯧꯖꯤꯛ ꯁꯤꯒ ꯆꯠꯂꯤꯅꯤꯁꯦ꯫ ꯕꯦꯔ ꯕꯦꯔ ꯂꯥꯎꯕꯁꯤꯒ ꯆꯠꯂꯤꯅꯤ꯫ ꯑꯗꯨꯒ ꯑꯩꯈꯣꯏ ꯗꯥꯗ ꯉꯥꯏꯈ꯭ꯔꯦ꯫ ꯅꯣꯡꯁꯨ ꯀꯟꯅ ꯇꯥꯔꯛꯏ꯫ ꯑꯩꯅ ꯄꯨꯁꯄꯥ ꯂꯤꯛ ꯀꯥꯎꯅ ꯕꯤꯟꯗꯤꯒ ꯅꯝꯃꯛꯇ꯭ꯔꯤꯕ ꯍꯥꯏꯁꯦ꯫ ꯑꯩꯁꯨ ꯈꯜꯂꯦ ꯉꯁꯤ ꯏꯍꯥꯡ ꯏꯍꯥꯡ ꯍꯥꯡꯉꯤꯀꯣ ꯃꯥꯏꯁꯦ꯫ ꯂꯤꯛꯁꯨ ꯁꯤꯔꯛꯇ꯭ꯔꯤꯕ, ꯂꯤꯛꯇꯨꯗꯤ ꯉꯔꯥꯡ ꯅꯍꯥꯟ ꯂꯧꯊꯣꯛ ꯊꯝꯃꯦ ꯍꯥꯏꯕ ꯑꯩꯅꯅꯦ꯫ ꯑꯣ, ꯁꯥꯏꯌꯦꯅꯅꯦ꯫ ꯁꯤꯅꯤꯡꯗꯦ ꯍꯥꯏꯅ꯫ ꯁꯥꯔꯗꯤ ꯁꯤꯅꯤꯡꯗꯕꯅꯤꯅꯦ꯫ ꯂꯧꯊꯣꯛꯄꯗꯨꯒꯤꯅꯦ, ꯁꯤꯔꯛꯇ꯭ꯔꯦ ꯌꯦꯡꯉꯣ ꯂꯤꯛꯀꯩ꯫ ꯅꯣꯡꯁꯨ ꯇꯥꯔꯛꯑꯦ꯫ ꯅꯣꯡꯁꯨ ꯇꯥꯔꯛꯑꯦ꯫ ꯁꯥꯕꯁꯤꯗ ꯅꯨꯡꯕꯨꯗꯤ ꯅꯨꯡꯉꯥꯏ ꯅꯣꯡ ꯇꯥꯔꯛꯄꯁꯦ꯫ ꯑꯗꯣ ꯑꯥ ꯆꯠꯂꯨꯔꯒ ꯃꯦꯀꯞ ꯀ꯭ꯂꯥꯁ ꯇꯧꯔꯒ ꯎꯠꯂꯛꯑꯒꯦꯀꯣ꯫ ꯍꯧꯖꯤꯛ ꯃꯦꯀꯞ ꯀ꯭ꯂꯥꯁ ꯃꯐꯝ ꯌꯧꯔꯦ, ꯑꯗꯨꯒ ꯍꯧꯖꯤꯛꯁꯦ ꯀꯦꯕ ꯍꯧꯗꯣꯔꯦ꯫ ꯁꯤꯒ ꯑꯩꯈꯣꯏꯒꯤ ꯀꯦꯕꯒꯤ ꯔꯦꯗꯤ ꯇꯧꯅꯔꯦ꯫ ꯁꯣꯝ ꯅꯥꯀꯟꯗ ꯀꯦꯕ ꯍꯧꯈ꯭ꯔꯦ, ꯀꯦꯕ ꯍꯧꯅꯈ꯭ꯔꯦ꯫ ꯁꯣꯝꯗꯅ ꯑꯇꯣꯞꯄꯗ ꯀꯦꯕꯀꯣ, ꯍꯥꯏꯗꯤ ꯌꯦꯡꯉꯤꯅꯦꯕ ꯀꯦꯔꯒ ꯃꯥꯏ ꯃꯈꯨꯠꯁꯦ ꯀꯃꯥꯏꯅ ꯇꯧꯒꯦ ꯍꯥꯏꯅ ꯌꯦꯡꯗꯣꯏꯅꯦꯕ꯫ ꯑꯗꯣ ꯑꯩꯒꯤ ꯀꯦꯕꯤꯅꯕꯒꯤ, ꯑꯩꯅ ꯀꯦꯅꯕꯒꯤ ꯑꯩꯒꯤ ꯄꯥꯔꯠꯅꯔꯗꯣ ꯂꯥꯛꯇ꯭ꯔꯤꯕꯀꯣ꯫ ꯑꯗꯣ ꯑꯩ ꯏꯁꯥꯅ ꯏꯁꯥ ꯍꯧꯖꯤꯛ ꯑꯗꯨꯝ ꯀꯦꯖꯔꯅꯤ꯫ ꯀꯩꯅꯣ? ꯃꯌꯥꯝ, ꯍꯧꯖꯤꯛꯀꯣ ꯑꯩ ꯀꯦꯕ ꯍꯧꯔꯦ꯫ ꯑꯗꯨꯒ ꯑꯩꯅ ꯍꯧꯖꯤꯛ ꯃꯌꯥꯝꯗ ꯑꯩꯅ ꯌꯦꯡꯍꯜꯂꯤꯁꯤꯅ ꯑꯩꯒꯤ ꯄꯤꯁꯨꯝꯁꯦ ꯌꯦꯛꯑꯦꯕꯀꯣ꯫ ꯑꯗꯣ ꯌꯥꯔꯕ꯭ꯔꯥ ꯌꯦꯡꯉꯣ ꯍꯥꯏꯅ ꯃꯌꯥꯝꯗ ꯁꯨꯝ ꯌꯦꯡꯍꯟꯕꯅꯤ꯫ ꯑꯗꯨꯒ ꯁꯣꯝ ꯅꯥꯀꯟꯗꯁꯨ ꯃꯌꯥꯝ ꯀꯦꯅꯔꯤꯕꯀꯣ, ꯃꯥꯏ ꯃꯥꯏ ꯊꯣꯛꯄ ꯀꯦꯅꯔꯤꯅꯦ꯫ ꯑꯗꯣ ꯑꯩꯈꯣꯏ ꯑꯗꯨꯝ ꯀꯩꯅꯣ ꯇꯧꯔꯦꯕꯀꯣ꯫ ꯑꯍꯥꯟ ꯑꯍꯥꯟꯕ ꯀꯦꯕꯗꯒꯤꯗꯤ ꯍꯧꯖꯤꯛꯁꯦ ꯈꯔ ꯈꯔ ꯁꯨꯝ ꯈꯔ ꯈꯔꯗꯤ ꯑꯗꯨꯝ ꯍꯩꯔꯛꯄ ꯑꯗꯨꯃꯥꯏꯅ ꯇꯧꯔꯦ꯫ ꯑꯗꯣ ꯍꯧꯖꯤꯛ ꯑꯩ ꯀꯩꯅꯣ ꯇꯧꯔꯦ, ꯃꯤꯠꯀꯤ ꯄꯨꯔꯥ ꯐꯨꯜ ꯃꯦꯀꯞ ꯇꯧꯔꯦꯀꯣ꯫ ꯐꯨꯜ ꯃꯦꯀꯞ ꯇꯧꯔꯒ ꯑꯃꯨꯛ ꯌꯦꯡꯉꯣ ꯃꯌꯥꯝ, ꯑꯗꯨꯝ ꯌꯥꯔꯕ꯭ꯔꯥ ꯍꯥꯏꯅ, ꯑꯩꯒꯤ ꯈꯨꯠꯁꯦ ꯑꯗꯨꯝ ꯌꯥꯔꯕ꯭ꯔꯥ ꯌꯦꯡꯉꯣ꯫ ꯃꯤꯠ, ꯄꯤꯁꯨꯝ, ꯑꯗꯒꯤꯗꯤ ꯂꯣꯏꯅ ꯈꯔ ꯈꯔ ꯑꯗꯨꯝꯗꯤ ꯍꯩꯔꯕ꯭ꯔꯥ ꯍꯥꯏꯅ ꯈꯜꯂꯤꯀꯣ꯫ ꯑꯩ ꯏꯇꯣꯟꯇ ꯊꯥꯒꯠꯆꯔ ꯂꯩꯔꯦ꯫ ꯑꯗꯣ ꯑꯗꯨꯝ ꯃꯌꯥꯝꯅꯁꯨ ꯍꯥꯏꯔꯣ, ꯈꯔ ꯈꯔ ꯍꯩꯔꯦ ꯅꯠꯇ꯭ꯔꯒ ꯍꯩꯇ꯭ꯔꯤ ꯍꯥꯏꯕꯗꯣꯀꯣ, ꯑꯗꯨꯝ ꯍꯥꯏꯕꯤꯔꯛꯎ ꯃꯌꯥꯝꯅꯁꯨ꯫ ꯑꯗꯨꯒ ꯑꯩ ꯆꯟꯗꯟ ꯅꯝꯗ꯭ꯔꯤꯑꯕꯀꯣ, ꯆꯟꯗꯟ ꯅꯝꯕꯁꯦ ꯈꯔ ꯍꯩꯕ ꯋꯥꯠꯂꯦ꯫ ꯑꯗꯣ ꯍꯧꯖꯤꯛ ꯅꯝꯃꯒ ꯑꯃꯨꯛ ꯌꯦꯡꯍꯜꯂꯛꯀꯦ꯫ ꯑꯗꯣ ꯑꯗꯨ ꯂꯩꯔꯦ, ꯁꯤꯗ ꯆꯟꯗꯟ ꯅꯝꯕꯗꯣꯀꯣ, ꯁꯤꯔꯤ ꯀꯥꯡꯉꯒ ꯆꯟꯗꯟ ꯅꯝꯕꯗꯣ꯫ ꯑꯁꯦ ꯑꯩ ꯍꯌꯦꯡ ꯐꯖꯅ ꯍꯩꯔꯀꯥꯟꯗ ꯑꯗꯨꯝ ꯑꯩꯅ ꯃꯌꯥꯝꯗ ꯁꯤꯌꯔ ꯇꯧꯔꯛꯀꯅꯤ, ꯀꯃꯥꯏꯅ ꯅꯝꯗꯣꯏꯅꯣ ꯆꯟꯗꯟ ꯁꯤꯔꯤ ꯅꯝꯕꯁꯦꯀꯣ꯫ ꯑꯗꯣ ꯑꯩꯁꯨ ꯍꯧꯖꯤꯛ ꯈꯇꯪ ꯈꯇꯪ ꯍꯩꯒꯠꯂꯛꯏꯑꯕ, ꯑꯗꯨꯗꯨꯅ ꯑꯩ ꯃꯌꯥꯝꯗ ꯎꯠꯇꯕꯅꯤ꯫ ꯑꯗꯣ ꯑꯩ ꯀꯣꯟꯅ ꯑꯗꯨꯝ ꯑꯩ ꯐꯖꯅ ꯑꯩ ꯐꯨꯜ ꯃꯦꯀꯞꯁꯦ ꯇꯧꯕ ꯍꯩꯔꯒ, ꯆꯟꯗꯟ ꯁꯤꯔꯤꯒꯁꯦ ꯍꯩꯔꯕ ꯀꯥꯟꯗ ꯑꯩ ꯑꯗꯨꯝ ꯌꯦꯡꯍꯜꯂꯛꯀꯅꯤ ꯃꯌꯥꯝꯗꯀꯣ, ꯃꯌꯥꯝꯗ ꯁꯤꯌꯔ ꯇꯧꯔꯛꯀꯅꯦꯕꯀꯣ꯫ ꯅꯪ ꯇꯧ ꯊꯤꯟꯗ꯭ꯔꯤꯕꯣ? ꯑꯩꯗꯁꯨ ꯀꯨꯟꯔꯣꯛ ꯑꯃ ꯊꯤꯟꯈꯔꯦ꯫ ꯑꯩꯉꯣꯟꯗ ꯃꯃꯥꯅ ꯍꯦꯟꯅ ꯍꯩꯒꯠꯂꯦ, ꯑꯩꯅ ꯇꯥꯛꯄꯗ꯫ ꯅꯪꯒ ꯂꯩꯍꯧꯔꯤꯔꯥ? ꯃꯃꯥꯅ ꯍꯥꯏꯌꯣ, "ꯅꯪ ꯆꯠꯂꯤꯗꯣ ꯆꯟꯗꯣꯟ ꯅꯝꯕꯗꯤ ꯍꯩꯔ ꯂꯥꯛꯑꯣ" ꯍꯥꯏ꯫ ꯑꯗꯨꯅꯤ ꯈ꯭ꯋꯥꯏꯗꯒꯤ ꯃꯔꯨ ꯆꯟꯗꯣꯟꯁꯤꯅꯤꯅ꯫ ꯑꯗꯣ ꯑꯩꯅ ꯇꯥꯛꯅ ꯃꯥꯅ ꯍꯩꯒꯠꯂꯦ꯫ ꯃꯥꯗꯤ ꯌꯨꯝꯗ ꯄ꯭ꯔꯦꯛꯇꯤꯁ ꯇꯧꯔꯤ꯫ ꯍꯥꯟꯅꯗꯒꯤ ꯈꯔꯗꯤ ꯐꯔꯦꯗ, ꯍꯩꯔꯦꯗ꯫ ꯑꯍꯥꯟꯕꯗꯗꯤꯕꯣ ꯑꯩ ꯄꯨꯔꯥ ꯌꯥꯗꯦ꯫ ꯇꯣꯛ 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 ꯑꯩ ꯈꯨꯖꯤꯟ ꯏꯌꯨ ꯍꯥꯏꯁꯦ꯫ ꯍꯧꯖꯤꯛ ꯈꯤꯇꯪ ꯀꯟꯐꯤꯗꯦꯟꯁꯇꯣ ꯈꯤꯇꯪ ꯂꯥꯛꯑꯦ꯫ ꯄꯥꯝꯃꯨꯏꯕꯣ ꯆꯟꯗꯣꯟ ꯏꯗꯣꯏꯁꯦ꯫ ꯆꯟꯗꯣꯟꯅ ꯊꯤꯍꯟꯗꯣꯔꯤꯑꯕ꯫ ꯑꯩꯗꯨ ꯈꯔ ꯀꯨꯏꯅ ꯅꯝꯗꯅ ꯂꯩꯔꯤꯗꯣ ꯈꯪꯉꯕ? ꯇꯟꯗꯅ꯫ ꯆꯟꯗꯣꯟꯅ ꯊꯤꯍꯟꯗꯣꯏꯕ꯫ ꯅꯠꯇꯦ, ꯆꯟꯗꯣꯟ ꯊꯤꯟꯕꯁꯦ ꯌꯨꯝꯗ ꯄ꯭ꯔꯦꯛꯇꯤꯁ ꯇꯧꯔꯗꯤꯅꯦ ꯈꯔꯁꯨ ꯉꯝꯒꯗꯅꯤꯗ꯫ ꯑꯩ ꯑꯃꯨꯛ ꯇꯧꯗꯦ꯫ ꯑꯩꯁꯨ ꯂꯩ, ꯀꯩꯅꯣꯁꯨ ꯂꯩꯇ꯭ꯔꯤꯕ ꯈꯪꯉꯕ? ꯆꯟꯗꯣꯟ ꯇꯧꯗꯦ꯫ ꯁꯥꯅꯤꯌꯥ ꯌꯦꯡꯒꯦ꯫ ꯐꯖꯕꯅ ꯂꯣꯏꯔꯦ꯫ ꯕꯥꯏ ꯕꯥꯏ, ꯕꯥꯏ ꯕꯥꯏ꯫ ꯑꯩꯈꯣꯏ ꯍꯧꯖꯤꯛ ꯍꯜꯂꯦ, ꯍꯟꯕꯒꯤ ꯊꯣꯛꯑꯦ꯫ ꯐꯖꯅ ꯀꯦꯔꯦ꯫ ꯑꯗꯨꯒ ꯑꯩꯒꯤꯅꯦ, ꯁꯣꯔꯤ, ꯁꯣꯔꯤ, ꯀꯩꯅꯣ? ꯑꯣ꯫ ꯆꯤꯆꯦ, ꯆꯟꯗꯣꯟ ꯊꯤꯜꯂꯨꯔꯦ, ꯊꯤꯟꯒꯅꯨꯔꯦ ꯑꯝꯇ ꯍꯥꯏꯔꯛꯑꯣ꯫ ꯑꯩꯈꯣꯏ ꯍꯧꯖꯤꯛ ꯍꯟꯕꯒꯤ ꯊꯣꯛꯑꯦꯀꯣ꯫ ꯑꯗꯣ ꯀꯩꯅꯣ ꯇꯧꯏꯕ, ꯆꯟꯗꯟ ꯅꯝꯕꯗꯣ ꯂꯧꯊꯣꯛꯈ꯭ꯔꯦꯕꯀꯣ꯫ ꯑꯩ ꯑꯉꯥꯟꯕꯗ ꯀꯩꯅꯣ ꯇꯧꯔꯛꯀꯦ꯫ ꯃꯝꯃꯦ ꯁꯤꯗ꯫ ꯊꯣꯛꯂꯦ ꯍꯟꯕꯒꯤ꯫ ꯑꯗꯣ ꯆꯟꯗꯟ ꯅꯝꯃꯝꯕꯗꯣ ꯂꯧꯊꯣꯛꯈ꯭ꯔꯦꯕꯀꯣ꯫ ꯍꯟꯕꯗ ꯏꯀꯥꯏꯅ ꯃꯤꯅ ꯑꯗꯨꯝ ꯎꯔ ꯈꯣꯠꯂꯒ꯫ ꯑꯗꯒꯤꯗꯤ ꯄꯥ ꯀꯩꯀꯥ ꯂꯣꯏ ꯂꯧꯊꯣꯛꯈ꯭ꯔꯦ꯫ ꯇꯨ, ꯄꯥꯒ ꯌꯥꯎꯗ꯭ꯔꯦ ꯍꯧꯖꯤꯛ꯫ ꯁꯤ ꯑꯩꯒꯤ ꯑꯣꯔꯤꯖꯤꯅꯦꯜꯅꯤ꯫ ꯃꯤꯠꯁꯦ ꯄꯥꯒ ꯌꯥꯎꯗ꯭ꯔꯦ꯫ ꯁꯣꯝꯗ ꯈꯔ ꯑꯃ ꯐꯣꯇꯣ ꯀꯥꯞꯅꯔꯤ꯫ ꯇꯨ ꯎꯔꯕ? ꯀꯦꯕ ꯂꯣꯏꯔꯒ ꯐꯣꯇꯣ ꯀꯥꯞꯅꯔꯤ꯫ ꯑꯩꯒꯤ ꯄꯨꯁꯄꯥꯟꯖꯂꯤꯁꯦ ꯁꯨꯝ ꯂꯩꯈ꯭ꯔꯦꯅꯦ꯫ ꯂꯥꯛꯑꯣꯅꯦ! ꯑꯩ ꯄꯨꯁꯄꯥꯟꯖꯂꯤꯁꯦ ꯃꯣꯟꯃꯟꯒꯦ ꯂꯥꯎꯔꯛꯑꯦ ꯍꯥꯏꯁꯤꯅꯦ꯫ ꯂꯥꯛꯑꯣ, ꯑꯩꯈꯣꯏꯕꯥꯅꯤ ꯂꯥꯏꯟ ꯒꯥꯔꯤ ꯆꯠꯇꯣꯏꯅꯤ ꯏꯕꯦꯝꯃ, ꯊꯦꯡꯗꯣꯏꯅꯦ ꯑꯩ ꯈꯪꯉꯕꯅꯤ꯫ ꯂꯥꯛꯑꯣ, ꯂꯥꯛꯑꯣ꯫ ꯁꯤ ꯂꯥꯏꯟ ꯒꯥꯔꯤꯗ ꯆꯠꯈ꯭ꯔꯅꯤ꯫ ꯅꯣꯏ ꯒꯥꯔꯤ ꯄꯨꯔꯛꯏꯀꯣ? ꯅꯣꯏ ꯂꯩꯍꯧꯔꯣ ꯑꯗꯨꯑꯣꯏꯗꯤ꯫ ꯕꯥꯏ ꯕꯥꯏ, ꯕꯥꯏ ꯕꯥꯏ꯫ ꯕꯥꯏ ꯕꯥꯏ ꯃꯌꯥꯝ꯫ ꯁꯟꯗꯣꯏꯔꯥ ꯐꯖꯕ꯭ꯔꯥ ꯌꯦꯡꯒꯦ ꯂꯥꯛꯁꯤꯒ꯫ ꯀꯅꯥꯅꯣ? ꯑꯩꯒꯤ ꯚꯤꯗꯤꯑꯣꯁꯤꯒ ꯅꯪ ꯉꯁꯥꯏ ꯑꯩꯔꯣ? ꯀꯦꯗꯕꯗ ꯌꯥꯎꯅꯤꯡꯗꯦ ꯀ ꯍꯥꯏꯕꯗꯣ꯫ ꯐꯖꯕꯅ ꯂꯣꯏꯔꯦ꯫ ꯉꯁꯥꯏ ꯑꯩꯈꯣꯏꯕꯥꯅꯤ ꯂꯥꯛꯄꯒꯤ ꯁꯛꯇꯨꯒ ꯍꯧꯖꯤꯛ ꯀꯦꯔꯒ ꯂꯥꯛꯄꯒꯤ ꯁꯛꯁꯤꯒ ꯑꯝꯇꯪ ꯌꯦꯡꯉꯨꯅꯦ, ꯗꯤꯐ꯭ꯔꯦꯟꯁꯇꯣ ꯀꯌꯥꯝ ꯌꯥꯝ ꯈꯦꯠꯅꯒꯦ ꯍꯥꯏꯗꯣ ꯅꯠꯇ꯭ꯔꯥ? ꯅꯪꯒꯤ ꯏꯆꯝ ꯆꯝꯅ ꯎꯏꯅꯦ꯫ ꯃꯦꯀꯞꯀꯁꯦ ꯄꯨꯔꯥ ꯍꯦꯚꯤ ꯑꯣꯏꯗꯦ꯫ ꯑꯩꯅꯕꯨ ꯈꯔ, ꯑꯩꯅ ꯂꯤꯞꯁꯇꯤꯛꯁꯤꯅ ꯑꯣꯏ ꯃꯥꯜꯂꯦ, ꯈꯔ ꯍꯦꯚꯤ ꯑꯗꯨꯃꯥꯏꯅ ꯇꯧꯏ ꯅꯠꯇ꯭ꯔꯥ? ꯅꯠꯇ꯭ꯔꯥ? ꯃꯥꯅꯤ, ꯃꯥꯅꯤ꯫ ꯂꯤꯞꯁꯇꯤꯛ ꯃꯆꯨꯁꯤꯅ ꯐꯗꯤ ꯐꯖꯩꯕꯣ꯫ ꯂꯤꯞꯁꯇꯤꯛ ꯃꯆꯨꯁꯦ꯫ ꯑꯗꯣ ꯑꯩꯈꯣꯏ ꯍꯧꯖꯤꯛ ꯍꯜꯂꯅꯤ꯫ ꯂꯝꯕꯤꯗ ꯈꯣꯡꯅ ꯆꯠꯇꯣꯏꯅꯤ꯫ ꯈꯣꯡꯅ ꯒꯥꯔꯤ ꯁꯣꯔꯣꯛꯐꯥꯎ ꯆꯠꯂꯒ, ꯑꯗꯒꯤꯗꯤ ꯒꯥꯔꯤ ꯇꯣꯡꯉꯅꯤ꯫ ꯑꯗꯩ ꯍꯜꯂꯅꯤ ꯌꯨꯝꯗ, ꯑꯗꯨꯒ ꯌꯨꯝ ꯌꯧꯔꯒ ꯌꯨꯝꯗꯒꯤ ꯑꯃꯨꯛ ꯃꯈꯥ ꯇꯥꯕ ꯚꯤꯗꯤꯑꯣ ꯑꯗꯨꯝ ꯊꯥꯡꯒꯠꯂꯛꯀꯦ꯫ ꯉꯁꯤ ꯁꯤꯃꯒꯤꯀꯣ, ꯅꯣꯡꯃꯥꯏꯖꯤꯡꯁꯤꯃꯗ ꯑꯩꯅ ꯇꯧꯕ ꯊꯕꯛ ꯃꯌꯥꯝꯗꯣ ꯑꯗꯨꯗꯣ ꯌꯦꯡꯍꯜꯂꯛꯇꯣꯏꯅꯤ꯫ ꯑꯗꯣ ꯍꯧꯖꯤꯛꯀꯤꯗꯤ ꯆꯠꯂꯁꯤ, ꯆꯠꯂꯒ ꯍꯣꯔꯦꯟ ꯑꯃꯨꯛ ꯌꯦꯡꯉꯁꯤꯀꯣ꯫ ꯑꯩ ꯍꯧꯖꯤꯛ ꯍꯜꯂꯛꯅꯀꯣ, ꯑꯩ ꯌꯨꯝ ꯌꯧꯔꯛꯄꯗ ꯄꯨꯡ 7 ꯇꯥꯔꯦ꯫ ꯑꯗꯣ ꯉꯁꯥꯏ ꯑꯩꯅ ꯂꯧꯁꯜꯂꯝꯕ ꯐꯤ ꯃꯌꯥꯝꯗꯣ ꯁꯤꯒ ꯂꯩꯔꯦꯕꯀꯣ꯫ ꯑꯗꯣ ꯑꯕꯨꯡꯉꯣꯅꯕꯨꯗꯤ ꯈꯔ ꯂꯣꯏꯁꯤꯟꯕꯤꯔꯝꯃꯦ, ꯑꯗꯣ ꯗꯥꯁꯨ ꯃꯥ ꯉꯥꯏꯍꯥꯛꯇꯪ ꯊꯕꯛ ꯁꯨꯕꯗꯀꯣ ꯑꯁꯤ ꯂꯣꯏꯁꯤꯟꯕꯤꯔꯝꯕ ꯉꯝꯗ꯭ꯔꯦ꯫ ꯑꯗꯣ ꯑꯩꯅ ꯍꯜꯂꯛꯑꯒ ꯑꯩ ꯑꯗꯨꯝ ꯊꯨ ꯊꯨꯅ ꯂꯣꯏ ꯂꯣꯏꯁꯤꯟꯖꯔꯦꯀꯣ꯫ ꯑꯗꯨꯗꯤ ꯃꯌꯥꯝꯗ ꯎꯠꯇ꯭ꯔꯦ꯫ ꯑꯗꯨꯒ ꯆꯥꯛ ꯊꯣꯡꯕ ꯂꯣꯏꯅ ꯍꯧꯖꯤꯛ ꯏꯔꯣꯟꯕ ꯑꯣꯏꯅ ꯇꯧꯁꯜꯂꯦ, ꯉꯥꯟꯁꯜꯂꯒ ꯏꯔꯣꯟꯁꯜꯂꯦꯕꯀꯣ, ꯋꯥꯁꯨ ꯋꯥꯔꯕꯅꯤꯅ꯫ ꯑꯗꯨꯒ ꯉꯁꯥꯏꯒꯤ ꯉꯥ ꯊꯣꯡꯕ ꯂꯩꯕꯗꯣ ꯑꯗꯨꯗꯣ ꯑꯩ ꯅꯨꯡꯗꯥꯡꯒꯤ ꯌꯥꯎꯅ ꯊꯣꯡꯉꯝꯃꯦꯕꯀꯣ꯫ ꯑꯗꯨꯗꯨꯅ ꯃꯆꯤ ꯑꯣꯏꯔꯦ, ꯉꯥ ꯊꯣꯡꯕꯁꯤꯅ, ꯉꯥꯁꯤꯅꯀꯣ꯫ ꯑꯗꯩꯗꯤ ꯑꯩꯈꯣꯏ ꯃꯌꯥꯝ ꯁꯨꯃꯥꯏꯅ ꯇꯧꯅ ꯆꯥꯃꯤꯟꯅꯔꯦ꯫ ꯑꯗꯣ ꯉꯁꯤꯒꯤ ꯑꯣꯏꯅꯗꯤ ꯃꯇꯥꯡꯁꯤꯒ ꯑꯩꯒꯤ ꯕ꯭ꯂꯣꯒꯁꯦ ꯕꯥꯏ ꯕꯥꯏ ꯑꯣꯏꯔꯒꯦ꯫ ꯑꯗꯨꯒ ꯅꯦꯛꯁꯇ ꯑꯃꯨꯛ ꯊꯦꯡꯅꯔꯁꯤꯀꯣ ꯃꯌꯥꯝ꯫